ꯃꯥꯅ ꯑꯗꯨꯝꯅ ꯇꯧꯔꯛꯄꯗꯨꯗ ꯑꯍꯜ ꯑꯗꯨꯗꯤ ꯂꯥꯏꯈ꯭ꯔꯗꯅ ꯃꯌꯥꯝ ꯄꯨꯂꯞ ꯉꯛꯅ ꯌꯦꯡꯂꯛꯂꯝꯃꯤ꯫ ꯃꯌꯥꯝ ꯑꯗꯨꯗꯒꯤ ꯈꯔ ꯃꯁꯥ ꯐꯕ ꯅꯍꯥ ꯑꯃꯅ ꯍꯥꯏꯔꯛꯂꯝꯃꯤ ꯈꯔ ꯁꯥꯎꯔꯞ ꯇꯧꯅ, "ꯏꯕꯨꯡꯉꯣ, ꯀꯩꯅꯣ ꯇꯧꯔꯤꯁꯤꯕꯣ? ꯑꯩꯈꯣꯏꯁꯤꯕꯨ ꯎꯁꯤꯠꯇ꯭ꯔꯤꯕ꯭ꯔꯣ? ꯋꯥ ꯂꯥꯡ ꯑꯝꯇ ꯉꯥꯡꯗꯅ ꯍꯦꯛꯇ ꯌꯥꯕ꯭ꯔꯣ? ꯍꯩ ꯀꯥꯟꯗꯦ, ꯅꯨꯄꯥꯁꯤ ꯐꯨꯁꯤ." ꯃꯌꯥꯝꯗꯨ ꯍꯧ ꯇꯧꯔꯛꯂꯦ꯫ ꯅꯨꯄꯤ ꯑꯃꯅ, "ꯁꯤꯗꯤ ꯄꯨꯔꯦꯜ ꯅꯠꯇ꯭ꯔꯣ?" ꯃꯌꯥꯝꯗꯨ ꯏꯉꯛꯉꯛꯅ, "ꯃꯥꯅꯤꯅꯦ." ꯄꯨꯔꯦꯜ ꯇꯞꯂꯞꯅ, "ꯍꯅꯨꯕꯤꯁꯤꯅ ꯀꯔꯤ ꯇꯧꯔꯝꯕꯒꯤꯅꯣ ꯃꯌꯥꯝꯅ ꯈꯨꯠ ꯊꯥꯔꯤꯕꯁꯦ?" ꯑꯍꯜ ꯑꯗꯨ ꯋꯥ ꯑꯃꯠꯇ ꯉꯥꯡꯗꯅ ꯂꯩꯔꯤ꯫ ꯃꯁꯝ ꯃꯅꯥꯗꯨꯁꯨ ꯏꯐꯥ ꯐꯥꯔꯦ, ꯌꯦꯡꯍꯩꯗ꯭ꯔꯦ꯫ ꯃꯧ ꯅꯍꯥ ꯑꯃꯅ ꯀꯞꯂꯤ, "ꯏꯕꯨꯡꯉꯣ, ꯀꯨꯏꯔꯦ ꯃꯥꯅ ꯁ꯭ꯋꯥꯏꯗ ꯀꯥꯇꯨ ꯀꯥꯔꯟ ꯆꯠꯇꯨꯅ ꯂꯩꯔꯤꯕꯁꯦ꯫ ꯑꯩꯈꯣꯏꯗꯤ ꯊꯣꯏꯅ ꯈꯜꯂꯨꯗꯕꯅꯤ꯫ ꯉꯁꯤꯗꯤ ꯆꯥꯛ ꯂꯥꯝꯃꯦ ꯍꯥꯏꯕꯗꯨꯗ ꯑꯩꯅ ꯅꯨꯡꯉꯥꯏꯇ꯭ꯔꯗꯨꯅ ꯃꯥꯕꯨ ꯏꯃꯨꯡꯗ ꯄꯨꯁꯤꯟꯗꯨꯅ ꯑꯩꯅ ꯃꯥꯒꯤ ꯆꯥꯅꯕ ꯁꯦꯝꯂꯤꯉꯩ ꯃꯥꯗꯤ ꯑꯩꯒꯤ ꯏꯆꯥ ꯑꯄꯤꯛꯄꯁꯦ ꯄꯨꯊꯣꯛꯂꯒ ꯊꯣꯛꯂꯝꯃꯤꯅꯤ." ꯑꯃꯅ ꯑꯃꯨꯛ, "ꯃꯍꯥ ꯐꯠꯈꯤꯗ꯭ꯔꯕ ꯅꯨꯄꯤ ꯑꯃꯒ ꯄꯨꯜꯂꯨꯕꯅꯤꯅꯅꯦ ꯑꯐꯕ ꯊꯕꯛꯇꯤ ꯑꯃꯠꯇ ꯇꯧꯗ꯭ꯔꯦ." ꯄꯨꯔꯦꯜ ꯏꯉꯛꯉꯛꯅ ꯑꯍꯜ ꯑꯗꯨꯗ ꯌꯦꯡꯂꯛꯏ꯫ ꯃꯁꯥ ꯐꯕ ꯅꯍꯥ ꯑꯃꯅ, "ꯂꯩꯀꯥꯏꯁꯤꯗ ꯃꯥꯅ ꯕꯗꯅꯥꯝ ꯄꯤꯔꯒ ꯇꯥꯟꯊꯣꯛꯈ꯭ꯔꯤꯁꯤꯁꯨ ꯐꯅꯗꯤ ꯌꯥꯝꯂꯕꯅꯤ꯫ ꯃꯁꯤ ꯍꯅꯨꯕꯤꯁꯤ ꯃꯍꯥ ꯄꯥꯄꯤꯅꯤ." ꯄꯨꯔꯦꯜꯅ, "ꯑꯕꯣꯛꯀꯨꯝꯕꯤ, ꯀꯩꯒꯤꯅꯣ ꯑꯁꯨꯛ ꯐꯠꯇꯕ ꯊꯕꯛꯁꯤꯡꯁꯤ ꯇꯧꯔꯤꯕꯗꯤ?" ꯃꯌꯥꯝ ꯑꯗꯨꯁꯨ ꯈꯨꯝꯃꯨ ꯍꯥꯏꯗꯨꯅ ꯂꯥꯎꯁꯤꯜꯂꯛꯏ꯫ ꯑꯍꯜ ꯑꯗꯨ ꯀꯔꯤꯁꯨ ꯈꯨꯝꯂꯛꯇꯦ꯫ ꯄꯨꯔꯦꯜ ꯑꯃꯨꯛꯀ ꯍꯦꯟꯅ ꯇꯞꯊꯅ, "ꯑꯕꯣ, ꯃꯌꯥꯝꯅ ꯍꯥꯏꯔꯤꯁꯤ ꯑꯆꯨꯝꯕ꯭ꯔꯥ?" ꯈꯨꯝꯂꯛꯇꯦ꯫ ꯄꯨꯔꯦꯜ ꯁꯥꯎꯔꯗꯨꯅ ꯃꯃꯤꯠ ꯈꯥꯅ ꯌꯦꯡꯂꯒ, "ꯀꯩꯒꯤ ꯄꯥꯎꯈꯨꯝ ꯄꯤꯔꯛꯇꯕꯅꯣ?" ꯀꯗꯣꯝꯗꯒꯤꯅꯣ ꯈꯪꯗꯦ ꯃꯣꯏꯅ ꯂꯩꯔꯤꯕ ꯑꯗꯣꯝꯗ ꯅꯣꯡꯃꯩ ꯀꯥꯞꯂꯛꯄꯒꯤ ꯃꯈꯣꯜ ꯇꯥꯔꯛꯏ꯫ ꯃꯌꯥꯝꯗꯨ ꯀꯥꯏꯗꯅ ꯆꯦꯟꯈꯤ꯫ ꯄꯨꯔꯦꯜ ꯍꯅꯨꯕꯤꯗꯨ ꯊꯥꯗꯣꯛꯇꯨꯅ ꯉꯛꯅ ꯌꯦꯡꯂꯛꯏ꯫ ꯆꯦꯟꯈ꯭ꯔꯤ ꯑꯍꯜ ꯑꯗꯨꯁꯨ꯫ ꯄꯨꯔꯦꯜꯁꯨ ꯎ ꯑꯃꯒꯤ ꯃꯈꯣꯡꯗ ꯆꯪꯁꯤꯟꯗꯨꯅ ꯂꯣꯠꯂꯤ, ꯑꯗꯨꯒ ꯌꯦꯡꯂꯛꯏ ꯅꯣꯡꯃꯩ ꯀꯥꯞꯂꯤꯕ ꯑꯗꯣꯝ ꯅꯥꯀꯟꯗ꯫ ꯎꯔꯦ ꯍꯧꯖꯤꯛꯇꯤ I-20 ꯑꯃꯗꯒꯤ ꯃꯅꯨꯡꯗꯒꯤ ꯀꯨꯝꯊꯔꯛꯂꯤꯕ ꯃꯤꯁꯛ ꯑꯗꯨ ꯎꯕꯗ ꯍꯥꯏꯔꯞ ꯉꯛꯂꯞ ꯌꯦꯡꯂꯛꯏ, ꯑꯗꯨꯒ ꯃꯃꯤꯠꯇꯨ ꯑꯃꯨꯛ ꯃꯈꯨꯠ ꯈꯨꯠꯇꯨꯝ ꯇꯥꯁꯤꯟꯗꯨꯅ ꯅꯣꯏ꯫ "ꯑꯣ, ꯅꯪ ꯑꯣꯏꯔꯦ꯫ ꯑꯁꯨꯛ ꯀꯨꯏꯕ ꯃꯇꯝꯁꯤ ꯄꯨꯔꯦꯜꯒꯤ ꯈꯣꯡꯗ ꯇꯤꯡꯈꯪ ꯑꯣꯏꯅ ꯂꯩꯔꯤꯕꯁꯤꯗꯤ꯫ ꯊꯣꯠ ꯂꯥꯎꯕꯤ ꯅꯪꯅ, ꯅꯨꯄꯤ ꯅꯪ ꯑꯃꯅ ꯄꯨꯔꯦꯜꯒꯤ ꯈꯣꯡꯗ ꯌꯨꯕꯁꯦ, ꯄꯨꯔꯦꯜ ꯑꯩꯗꯤ ꯈꯪꯍꯟꯕ ꯇꯥꯔꯦ." ꯑꯍꯜ ꯑꯗꯨꯁꯨ ꯅꯨꯄꯤ ꯑꯗꯨꯒꯤ ꯒꯥꯔꯤꯗ ꯀꯥꯈꯠꯇꯨꯅ ꯆꯠꯈ꯭ꯔꯦ꯫ ꯄꯨꯔꯦꯜꯁꯨ ꯄ꯭ꯔꯞ ꯊꯣꯔꯛꯇꯨꯅ ꯂꯥꯞꯅ ꯒꯥꯔꯤ ꯑꯗꯨꯒꯤ ꯃꯇꯨꯡꯗ ꯏꯟꯅꯩ꯫ ꯅꯨꯄꯤ ꯑꯗꯨꯗꯤ ꯈꯪꯕ ꯅꯠꯇꯦ ꯄꯨꯔꯦꯜꯅ ꯏꯟꯅꯩ ꯍꯥꯏꯕꯗꯨ꯫ ꯅꯨꯄꯤꯗꯨꯒꯤ ꯒꯥꯔꯤꯗꯨ ꯃꯐꯝ ꯑꯃꯗ ꯈꯥꯝꯈꯤ꯫ ꯄꯨꯔꯦꯜꯁꯨ ꯃꯔꯨꯝ ꯑꯃꯗ ꯈꯥꯝꯗꯨꯅ ꯌꯦꯡꯉꯤ꯫ ꯗꯨꯀꯥꯟ ꯑꯗꯨꯗ ꯆꯪꯗꯨꯅ ꯄꯣꯠ ꯑꯃ ꯂꯧꯈ꯭ꯔꯦ, ꯑꯗꯨꯒ ꯒꯥꯔꯤꯗ ꯀꯥꯈꯠꯇꯨꯅ ꯊꯧꯗꯨꯅ꯫ ꯄꯨꯔꯦꯜꯁꯨ ꯑꯗꯨꯃꯛ ꯏꯟꯅꯩ꯫ ꯁꯨꯝ ꯂꯥꯛꯄꯅ ꯁꯥꯕ ꯂꯣꯏꯁꯤꯟꯗꯕ ꯑꯃꯟꯕ ꯕ꯭ꯂꯤꯗꯤꯡ ꯑꯃꯒꯤ ꯃꯈꯣꯡꯗ ꯈꯥꯝꯗꯨꯅ ꯆꯪꯈ꯭ꯔꯦ ꯑꯍꯜ ꯑꯗꯨ꯫ ꯅꯨꯄꯤ ꯑꯗꯨꯅ ꯒꯥꯔꯤ ꯑꯗꯨ ꯊꯧꯖꯤꯟꯈ꯭ꯔꯦ꯫ ꯄꯨꯔꯦꯜꯁꯨ ꯃꯤꯔꯛ ꯌꯦꯡꯂꯒ ꯆꯪꯂꯛꯏ꯫ ꯒꯦꯠꯇ ꯁꯦꯀ꯭ꯌꯨꯔꯤꯇꯤ ꯑꯅꯤꯈꯛ ꯂꯩꯔꯝꯃꯤ꯫ ꯄꯨꯔꯦꯜ ꯐꯠ ꯂꯣꯠꯂꯤ꯫ ꯁꯦꯀ꯭ꯌꯨꯔꯤꯇꯤ ꯑꯅꯤꯗꯨꯅ ꯒꯦꯠꯇꯨ ꯂꯣꯟꯁꯤꯟꯈ꯭ꯔꯦ꯫ ꯄꯨꯔꯦꯜ ꯒꯦꯠꯇꯨꯗ ꯌꯦꯡꯗꯨꯅ ꯃꯃꯤꯠ ꯈꯥꯔꯞ ꯌꯦꯡꯂꯝꯃꯤ꯫ ꯃꯥꯅꯤ, ꯅꯨꯄꯤ ꯑꯗꯨ ꯅꯣꯡꯃ ꯊꯣꯏꯕꯤꯕꯨ ꯇꯝꯊꯤꯅ ꯐꯨꯕꯤꯈꯤꯕ ꯅꯨꯄꯤ ꯑꯗꯨꯅꯤ, ꯑꯐꯥꯎꯕꯤꯅꯤ꯫ ꯄꯨꯔꯦꯜ ꯃꯆꯤꯟꯗ ꯇꯞꯅ ꯁꯣꯜꯂꯤ, "ꯙꯣꯂꯤ." ꯄ꯭ꯔꯞ ꯒꯥꯔꯤ ꯈꯥꯝꯂꯝꯕ ꯑꯗꯣꯝꯗ ꯂꯥꯛꯇꯨꯅ ꯒꯥꯔꯤ ꯀꯥꯈꯠꯇꯨꯅ ꯊꯧꯗꯨꯅ ꯂꯥꯛꯂꯦ꯫ ꯂꯝꯍꯥꯡ ꯑꯃꯗ ꯒꯥꯔꯤꯗꯨ ꯈꯥꯝꯗꯨꯅ ꯐꯣꯟꯗꯨ ꯂꯧꯊꯣꯛꯇꯨꯅ ꯀꯣꯜ ꯇꯧꯏ꯫ ꯃꯤꯁꯛ ꯑꯗꯨꯁꯨ ꯁꯠ ꯄꯥꯏꯔꯛꯏ꯫ "ꯍꯜꯂꯣ, ꯉꯁꯤꯗꯤ ꯌꯥꯝ ꯊꯥꯖꯗꯦꯅ." ꯄꯨꯔꯦꯜꯁꯨ ꯅꯣꯛꯁꯤꯟꯅꯗꯨꯅ, "ꯅꯨꯡꯉꯥꯏꯔꯤꯕꯣ ꯅꯪꯕꯣ? ꯎꯗꯕꯁꯨ ꯀꯨꯏꯔꯦ." ꯅꯨꯄꯤ ꯑꯗꯨꯁꯨ ꯌꯥꯝ ꯍꯔꯥꯎꯅ, "ꯍꯣꯏ, ꯅꯨꯡꯉꯥꯏꯔꯤꯌꯦ. ꯑꯗꯣ ꯅꯪꯗꯤ?" "ꯀꯩ ꯋꯥꯏꯁꯤꯒꯦ? ꯋꯥꯏ ꯍꯥꯏꯕꯗꯤ ꯌꯥꯗꯕꯅꯤꯅ ꯅꯨꯡꯉꯥꯏ ꯍꯥꯏꯕ ꯇꯥꯕꯅꯤ." "ꯏꯁ, ꯃꯅꯤꯄꯨꯔꯁꯤꯒꯤ ꯇꯣꯞ ꯕꯤꯖꯤꯅꯦꯁꯃꯦꯟ ꯑꯃꯅꯕꯨ ꯋꯥꯏ ꯍꯥꯏꯕꯁꯤꯗꯤ ꯑꯩꯕꯨ ꯊꯥꯖꯁꯤꯔꯣ ꯅꯠꯇ꯭ꯔꯒ ꯊꯥꯖꯔꯣꯏꯁꯤꯔꯣ? ꯑꯋꯥꯠꯄ ꯑꯝꯇ ꯂꯩꯇ꯭ꯔꯦ ꯍꯥꯏꯕꯨ ꯊꯃꯣꯏꯒꯤ ꯃꯕꯤ ꯑꯃ ꯑꯣꯏꯒꯗꯧꯔꯤꯕꯤ ꯃꯥꯅꯗꯤ ꯊꯃꯣꯏꯒꯤ ꯋꯥꯈꯪ ꯁꯤꯟꯅꯗꯅ ꯂꯩꯈ꯭ꯔꯒ ꯀꯔꯝꯅ ꯅꯨꯡꯉꯥꯏꯒꯅꯤ?" ꯗꯣꯂꯤ ꯅꯣꯛꯐꯦꯠꯀ ꯇꯧꯖꯩ꯫ "ꯃꯤꯁꯛ ꯑꯗꯨꯕꯨ ꯀꯅꯥꯅꯣ? ꯇꯁꯦꯡꯅ ꯈꯪꯗꯕ꯭ꯔꯣ ꯅꯪꯕꯣ? ꯅꯠꯇ꯭ꯔꯒꯅ ꯈꯪꯅ ꯈꯪꯁꯤꯟꯅꯗꯕ ꯁꯥꯔꯤꯕ꯭ꯔꯣ?"
Dolly harauzay adubu thokte. Laibak phabi mahak adubu khana oiriga ba? Khangdeda laibak phabi orira phatabi orira. Dolly masada haraubana leiba yadre wakhal kaya kaya masu sagatuna lei. Dolly ibani amuk hansinarse. Dolly nakfe tawzay. Aina na hana haidra nang aibu ningslakkini haidana. Adu nang amu hero. Ay siyogzikti kanglai nang naharambado iharamladi haina. Ay bungo ay di nahani yari. Adudi ay kilay bagyang pawani ne. Adu ay yuman gitori. Horen yuraga haragi ko. Ay. Purel Phondoktana phone ge screen du di yenglaga akhaba minoka manokle e. Somda Dolly gi irang puba minok ama nokle e. Mana Purel si aduki matik pamzabani. Purel nabu mirai bibagi wani. Purel, nang aigi oidina khaktok loy. Nang di Dolly aigi ni. Aduga nangi naral mayam dusu Dolly gi. Nupa haisidi nupigi phasabada ngawdaba lay ponte. Nangsu Thoibidagi aina helamani ne hausute. Dolly daga singnaba sardana. Hausute thamoido masing thingamdana khairamani ne. Aduda tanaba Dolly ne simkhibani. Purelna yum yorokpada pungdu thengli fananganadi hanjarakpani adubu hanadagi khara thengthakri. Hanagum kada changkhi. Mana changkhibadu sofada cha thaklamba mapana uhore. Nachasi amuk kidore. Khangzade dai khoi. Khra hangudana nangbo. Ho khumdi sida ai kidau haibano. Gahan basuktuna. Kuigi khumdane. Mapada sauba hindoktana mama aidesu yamna warokri adunani. Dadabu kai obirake. Aina Dynalika nungsinabada. Dada Yaiphabi ke asukui besiti ichasidi kai phawrangani. Oh kuirabanina kaukthoklamani. Kuiraga mayik sengba helai hainaribani. Yam khangeda. Somdasu bema ningayam kana tawri. Yamdasa se habane. Hoisu thinge haridana. Ai thinba pamdi. Nomata ay kayamde sa siyade. Nangido, hawjik pawba Thoibi kawba ngamde haiba natro. Tuboy kangawde bemagi mamayda kupangna thai. Bema mapi ira thangna mapuroybade yenglai. Oh, Thoibi gidama, mahagidama aygi mayde kupangna tharaba. Pai. Asi haraga bema prap thoki. Tuboy makwang metuna hanggadhanda chatuna lay tofang khangda. Bemasu yumda lai ngasidi mapukningdu yamna nungshiraba male kaptuna lai. Ngayaki matung yum yore. Wahima, kaidawre namay nambika ipumpumlaga lai de. Bema karimata kumlakte nungshina. Bema kaidawrage nangbo. Ay nung nini yumda layrage laabane. Mama anidu ngagladuna. Kaidawrage nangbo nati. Ibungoga kanarakbro. Kanarakte. Parese. Oiraroi khaladuna wadu thaidokre. Nungdang chak toklaga mayamdu sopakada famduna wa khanari. Ngasi thokiba thaudoksingdu liduna khanghalle. Madu hekti yabrane. Mama, ay halaroi sida sum leirage. Bema wakhaldu munna khalu. Ngayaki wakhalna ihaba natine. Gahanbana mo. Lawbo lao haisi nang nayam talaga na. Lao yaroye. Purel wagangang danatari. Gahanbana. Nadragana na chansi nangamata timbiruro. Tuminalay zaba Purel da onsilagto na harapani. Purel kampre kangi. Kuino baba, yaroy da. Ahal naman na tindana ay nahipa sagadro. Madu fazaba karwali ko. Kaigi fazadani na chanupi tinba po. As, baba, naidum ka no, ayaw ka no. Bihema na. Ay kay daga se, kay daw rehe ba no.
ꯑꯩ ꯉꯁꯤ ꯏ ꯀꯥꯔꯛꯀꯅꯤꯀꯣ ꯄꯨꯔꯦꯜ ꯅꯣꯛꯁꯤꯟꯅꯩ ꯑꯁ ꯀꯩꯅꯣ ꯕꯦꯝꯃ ꯅꯪ ꯍꯥꯏꯗꯨꯕꯣ ꯑꯩꯗꯤ ꯃꯆꯜ ꯑꯁꯦꯡꯕ ꯅꯠꯇꯕꯅꯤꯅ ꯕꯦꯝꯃ ꯅꯨꯡꯁꯤꯅ ꯀꯩꯅꯣ ꯑꯉꯥꯡꯗ ꯀꯟꯅ ꯂꯥꯎꯔꯤꯗꯨꯕꯣ ꯄꯨꯔꯦꯜ ꯁꯥꯎꯅ ꯑꯩꯅ ꯅꯣꯡꯃꯇ ꯑꯗꯨꯒꯨꯝꯕ ꯈꯟꯕ ꯂꯩꯈꯤꯕ꯭ꯔꯥ ꯅꯪꯉꯣꯟꯗ ꯏꯆꯜ ꯑꯁꯦꯡꯕ ꯅꯠꯇꯦ ꯍꯥꯏꯗꯨꯅ ꯃꯤꯔꯥꯏꯈꯤꯕ ꯂꯩꯕ꯭ꯔꯥ ꯑꯩꯒꯤ ꯏꯆꯜ ꯑꯃꯠꯇ ꯂꯩꯇꯦ ꯅꯪ ꯑꯃ ꯂꯩꯔꯦ ꯍꯥꯏꯗꯨꯅ ꯑꯩꯅ ꯆꯥꯎꯊꯣꯛꯆꯔꯤꯕ ꯑꯗꯨꯒ ꯅꯪꯅ ꯁꯈꯦꯟꯕꯤ ꯃꯆꯥꯗ ꯑꯣꯟꯁꯤꯟꯗꯨꯅ ꯕꯦꯝꯃ ꯅꯪꯁꯨ ꯅꯕꯨꯡꯗ ꯑꯗꯨꯝꯅ ꯍꯥꯏꯅꯨ ꯐꯠꯇꯦ ꯗꯗꯥ ꯑꯩ ꯂꯥꯟꯖꯔꯦ ꯇꯟꯖꯥꯗꯨꯗ ꯃꯄꯥꯟꯗ ꯒꯥꯔꯤ ꯈꯥꯝꯈꯤꯕꯒꯤ ꯃꯈꯣꯜ ꯑꯃ ꯇꯥꯔꯛꯏ ꯃꯌꯥꯝꯗꯨ ꯄꯨꯂꯞ ꯌꯦꯡꯂꯛꯏ ꯇꯨꯕꯣꯏꯗꯨ ꯒꯥꯔꯤꯗꯒꯤ ꯀꯨꯝꯊꯔꯛꯇꯨꯅ ꯏꯃꯨꯡꯗ ꯃꯃꯥꯏ ꯅꯣꯟꯊꯔꯒ ꯆꯪꯂꯛꯏ ꯃꯌꯥꯝꯗꯨ ꯉꯛꯂꯤ ꯇꯨꯕꯣꯏ ꯎꯕꯗ ꯃꯉꯣꯟꯗꯒꯤ ꯄꯨꯔꯦꯜꯅ ꯍꯦꯟꯅ ꯉꯛꯂꯤ ꯇꯨꯕꯣꯏ ꯆꯪꯂꯛꯇꯨꯅ ꯂꯦꯞꯄꯤ ꯉꯍꯥꯟꯕꯅ ꯅꯣꯛꯃꯤ ꯑꯩ ꯏꯌꯥ ꯂꯥꯛꯏꯗꯅ ꯂꯥꯛꯑꯣ ꯂꯥꯛꯑꯣ ꯇꯨꯕꯣꯏ ꯆꯪꯂꯛꯇꯨꯅ ꯉꯍꯥꯟꯕꯗ ꯈꯨꯔꯨꯝꯃꯤ ꯉꯍꯥꯟꯕ ꯅꯨꯡꯁꯤꯅ ꯍꯧꯒꯠꯄꯤ ꯚꯦꯝꯃꯅ ꯁꯥꯎꯅ ꯀꯩꯗꯧꯂꯥꯏꯅꯣ ꯆꯠꯈ꯭ꯔꯁꯨ ꯇꯨꯕꯣꯏ ꯃꯌꯥꯝ ꯂꯩ ꯍꯥꯏꯕ ꯀꯥꯎꯈꯤ ꯑꯩ ꯁꯣꯏꯈ꯭ꯔꯦꯕ ꯑꯩꯁꯨ ꯁꯥꯎꯅꯤꯡꯃꯟꯕꯒꯤ ꯅꯪꯉꯣꯟꯗ ꯈꯨꯠ ꯊꯥꯈ꯭ꯔꯦ ꯑꯗꯣ ꯍꯜꯂꯁꯤ ꯂꯥꯛꯑꯣ ꯚꯦꯝꯃ ꯐꯨꯛ ꯍꯧꯒꯠꯇꯨꯅ ꯑꯩꯗꯤ ꯍꯜꯂꯣꯏ